ꯑꯥꯀꯥꯁꯕꯥꯅꯤ ꯏꯝꯐꯥꯜ, ꯅꯌꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯖꯦꯅꯤꯝꯁꯀꯤ ꯗꯥꯏꯔꯦꯛꯇꯔ ꯄ꯭ꯔꯣꯐꯦꯁꯔ Th ꯚꯤꯃꯣꯅ ꯍꯥꯏꯔꯤ, ꯈꯨꯔꯥꯏ ꯍꯩꯀ꯭ꯔꯨ ꯃꯈꯣꯡꯗꯒꯤ ꯄꯣꯖꯤꯇꯤꯚ ꯑꯣꯏꯔꯕ ꯅꯨꯄꯥ ꯑꯗꯨ ꯍꯧꯖꯤꯛ ꯖꯦꯅꯤꯝꯁꯀꯤ ꯀꯣꯚꯤꯗ ꯋꯥꯔꯗꯇ ꯅꯤꯡꯊꯤꯅ ꯂꯥꯌꯦꯡ ꯆꯠꯊꯔꯤ꯫ ꯄꯟꯖꯥꯕꯇ ꯄꯟꯗꯨꯅ ꯂꯩꯔꯤꯕ ꯃꯅꯤꯄꯨꯔ ꯃꯆꯥ 932 ꯁ꯭ꯔꯥꯃꯤꯛ ꯁ꯭ꯄꯦꯁꯤꯑꯦꯜ ꯇ꯭ꯔꯦꯟꯗ ꯉꯁꯤ ꯅꯨꯡꯊꯤꯜ ꯖꯤꯔꯤꯕꯥꯝ ꯔꯦꯜꯋꯦ ꯁ꯭ꯇꯦꯁꯟꯗ ꯊꯨꯡꯂꯔꯒꯅꯤ꯫ ꯑꯁꯥꯝꯗ ꯍꯧꯈꯤꯕ ꯌꯨꯝꯁꯀꯩꯁ ꯅꯨꯃꯤꯠ ꯐꯥꯎꯕꯗ ꯀꯣꯚꯤꯗ-19ꯒꯤ ꯑꯅꯧꯕ ꯀꯦꯁ 22 ꯊꯦꯡꯅꯔꯦ꯫ ꯑꯃꯁꯨꯡ ꯀꯦꯟꯗ꯭ꯔꯒꯤ ꯁꯦꯜ-ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯍꯥꯏꯔꯤ, ꯃꯤꯌꯥꯝꯒꯤ ꯌꯥꯏꯐꯅꯕꯒꯤꯗꯃꯛ ꯑꯥꯠꯃꯅꯤꯔꯚꯔ ꯚꯥꯔꯠ, ꯁꯦꯜꯐ ꯔꯤꯂꯥꯌꯟ ꯏꯟꯗꯤꯌꯥ ꯀꯦꯝꯄꯦꯟꯒꯤ ꯃꯈꯥꯗ ꯃꯇꯦꯡ ꯄꯥꯡꯅꯕꯒꯤꯗꯃꯛ ꯁꯔꯀꯥꯔꯅ ꯊꯧꯔꯥꯡ ꯀꯌꯥ ꯂꯧꯈꯠꯂꯤ꯫ ꯃꯅꯤꯄꯨꯔꯗ ꯉꯔꯥꯡ ꯀꯣꯔꯣꯅꯥ ꯚꯥꯏꯔꯁ ꯄꯣꯖꯤꯇꯤꯚ ꯑꯣꯏꯈꯤꯕ ꯈꯨꯔꯥꯏ ꯍꯩꯀ꯭ꯔꯨ ꯃꯈꯣꯡꯗꯒꯤ ꯅꯨꯄꯥ ꯑꯗꯨꯒꯤ ꯍꯛꯆꯥꯡꯒꯤ ꯐꯤꯕꯝ ꯐꯅ ꯂꯩꯔꯤ꯫ ꯖꯦꯅꯤꯝꯁꯀꯤ ꯗꯥꯏꯔꯦꯛꯇꯔ ꯄ꯭ꯔꯣꯐꯦꯁꯔ Th ꯚꯤꯃꯣꯅ ꯉꯁꯤ ꯑꯥꯀꯥꯁꯕꯥꯅꯤ ꯏꯝꯐꯥꯜꯗ ꯍꯥꯏ, ꯄꯣꯖꯤꯇꯤꯚ ꯑꯣꯏꯔꯕ ꯅꯨꯄꯥ ꯑꯗꯨ ꯍꯧꯖꯤꯛ ꯖꯦꯅꯤꯝꯁꯀꯤ ꯀꯣꯚꯤꯗ ꯋꯥꯔꯗꯇ ꯅꯤꯡꯊꯤꯅ ꯂꯥꯌꯦꯡ ꯆꯠꯊꯔꯤ꯫ ꯃꯍꯥꯛꯀꯤ ꯍꯛꯆꯥꯡꯒꯤ ꯐꯤꯕꯝ ꯐꯅ ꯂꯩꯔꯤ꯫ ꯁꯣꯔ ꯍꯣꯟꯕ ꯑꯃꯁꯨꯡ ꯍꯥꯔꯠ ꯕꯤꯠꯀꯤ ꯆꯥꯡꯁꯨ ꯅꯣꯔꯃꯦꯜ ꯑꯣꯏꯔꯤ꯫ ꯄꯣꯖꯤꯇꯤꯚ ꯑꯣꯏꯔꯤꯕ ꯃꯤꯑꯣꯏ ꯑꯁꯤꯒ ꯂꯥꯛꯃꯤꯟꯅꯕ ꯃꯤꯑꯣꯏ ꯑꯍꯨꯝ ꯌꯥꯎꯅ ꯈꯥꯕꯩꯁꯣꯏꯒꯤ ꯖꯃꯤꯌꯥ ꯍꯂꯤꯃꯥ ꯑꯖꯤꯖ ꯒꯔꯜꯁ ꯁ꯭ꯀꯨꯜꯒꯤ ꯀ꯭ꯋꯥꯔꯦꯟꯇꯤꯟ ꯁꯦꯟꯇꯔꯗ ꯂꯩꯔꯝꯕ ꯑꯇꯣꯞꯄ ꯃꯤꯑꯣꯏ ꯑꯃ ꯌꯥꯎꯅ ꯃꯤꯑꯣꯏ ꯃꯔꯤꯒꯤ ꯊ꯭ꯔꯣꯠ ꯁ꯭ꯋꯥꯕ ꯁꯦꯝꯄꯜ ꯉꯔꯥꯡ ꯇꯦꯁ ꯇꯧꯕꯗ ꯅꯦꯒꯦꯇꯤꯚ ꯑꯣꯏꯔꯦ꯫ ꯄ꯭ꯔꯣꯐꯦꯁꯔ ꯚꯤꯃꯣꯅ ꯍꯥꯏ, ꯃꯤꯑꯣꯏ ꯑꯁꯤ ꯍꯟꯗꯛꯇ ꯃꯨꯝꯕꯥꯏꯗ ꯃꯃꯥ ꯃꯄꯥꯒ ꯄꯨꯟꯅ ꯂꯥꯌꯦꯡꯕ ꯆꯠꯂꯨꯕꯅꯤ, ꯑꯗꯨꯕꯨ ꯂꯥꯏꯕꯛ ꯊꯤꯕꯗꯒꯤ ꯃꯍꯥꯛꯀꯤ ꯃꯃꯥꯗꯤ ꯃꯨꯝꯕꯥꯏꯗ ꯀꯣꯚꯤꯗ-19ꯅ ꯂꯩꯈꯤꯗꯕꯅꯤ꯫ ꯃꯍꯥꯛ ꯃꯄꯥꯒ ꯂꯣꯏꯅꯅ ꯅꯍꯥꯟ ꯏꯝꯐꯥꯜ ꯗꯤꯃꯥꯄꯨꯔ ꯂꯝꯕꯤꯒꯤ ꯃꯥꯎ ꯒꯦꯠ ꯐꯥꯎꯗꯨꯅ ꯂꯅꯥꯏ ꯒꯥꯔꯤ ꯑꯃꯗ ꯏꯝꯐꯥꯜ ꯇꯝꯅ ꯊꯣꯔꯛꯈꯤꯕꯅꯤ꯫ ꯏꯝꯐꯥꯜ ꯍꯦꯛ ꯌꯧꯔꯛꯄꯒ ꯄꯣꯔꯣꯝꯄꯥꯠꯇ ꯂꯩꯕ ꯃꯣꯗꯔꯟ ꯀꯣꯂꯦꯖꯗ ꯂꯩꯕ ꯁꯔꯀꯥꯔꯒꯤ ꯑꯣꯐꯤꯁꯤꯌꯦꯜꯁꯤꯡꯗ ꯔꯤꯄꯣꯔꯠ ꯇꯧꯔꯕ ꯃꯇꯨꯡꯗ ꯈꯥꯕꯩꯁꯣꯏꯒꯤ ꯀ꯭ꯋꯥꯔꯦꯟꯇꯤꯟ ꯁꯦꯟꯇꯔꯗ ꯂꯩꯔꯛꯄꯅꯤ꯫ ꯃꯤꯑꯣꯏ ꯑꯁꯤꯒ ꯁꯝꯅꯔꯝꯕꯁꯤꯡ ꯊꯤꯗꯣꯛꯄꯒꯤ ꯊꯕꯛ ꯔꯥꯖ꯭ꯌꯒꯤ ꯍꯛꯁꯦꯜ ꯕꯤꯚꯥꯒꯅ ꯍꯧꯈ꯭ꯔꯦ꯫ ꯍꯛꯁꯦꯜ ꯕꯤꯚꯥꯒꯀꯤ ꯑꯦꯗꯤꯁꯅꯦꯜ ꯗꯤꯔꯦꯛꯇꯔꯅ ꯊꯣꯛꯄ ꯆꯦꯔꯣꯜ ꯑꯃꯅ ꯍꯥꯏ, ꯆꯦꯛꯁꯤꯟ ꯊꯧꯔꯥꯡ ꯑꯣꯏꯅ ꯖꯤꯂꯥ ꯄꯨꯝꯕꯗ ꯗꯤꯁꯇ꯭ꯔꯤꯛ ꯔꯦꯄꯤꯗ ꯔꯦꯁꯄꯣꯟꯁ ꯇꯤꯝ ꯑꯃꯁꯨꯡ ꯁꯔꯚꯤꯂꯦꯟꯁ ꯇꯤꯝ ꯁꯦꯝꯂꯦ꯫ ꯃꯁꯤꯒꯤ ꯃꯊꯛꯇ ꯁꯕ ꯁꯔꯚꯤꯂꯦꯟꯁ ꯇꯤꯝ 40 ꯑꯃꯁꯨ ꯌꯥꯎꯔꯤ꯫ ꯆꯦꯔꯣꯜ ꯑꯗꯨꯅ ꯃꯈꯥ ꯇꯥꯅ ꯍꯥꯏ, ꯀꯣꯚꯤꯗ-19 ꯃꯈꯥ ꯇꯥꯅ ꯁꯟꯗꯣꯔꯛꯄ ꯊꯤꯡꯅꯕ ꯍꯣꯠꯅꯕꯗ ꯑꯇꯩ ꯔꯥꯖ꯭ꯌꯁꯤꯡꯗꯒꯤ ꯍꯜꯂꯛꯄ ꯃꯤꯑꯣꯏꯁꯤꯡꯅ ꯅꯨꯃꯤꯠ 14ꯅꯤꯒꯤ ꯀ꯭ꯋꯥꯔꯦꯟꯇꯤꯟ ꯇꯧꯕꯤꯒꯗꯕꯅꯤ ꯑꯃꯁꯨꯡ ꯁꯣꯁꯤꯌꯦꯜ ꯗꯤꯁꯇꯦꯟꯁꯤꯡꯒꯤ ꯆꯠꯅ ꯀꯥꯡꯂꯣꯟ ꯉꯥꯛꯅ ꯆꯠꯀꯗꯕꯅꯤ꯫ ꯃꯔꯛ ꯑꯁꯤꯗ ꯏꯝꯐꯥꯜ ꯏꯁꯀꯤ ꯗꯦꯄꯨꯇꯤ ꯀꯃꯤꯁꯅꯔ ꯗꯥꯛꯇꯔ ꯔꯪꯒꯤꯇꯥꯕꯂꯤ ꯋꯥꯏꯈꯣꯝꯅ ꯊꯣꯛꯄ ꯆꯦꯔꯣꯜ ꯑꯃꯗ ꯄꯣꯖꯤꯇꯤꯚ ꯑꯣꯏꯔꯕ ꯅꯨꯄꯥ ꯑꯁꯤꯅ ꯂꯩꯔꯝꯕ ꯈꯥꯕꯩꯁꯣꯒꯤ ꯖꯃꯤꯌꯥ ꯍꯂꯤꯃꯥ ꯑꯖꯤꯖ ꯒꯔꯜꯁ ꯁ꯭ꯀꯨꯜꯒꯤ ꯀ꯭ꯋꯥꯔꯦꯟꯇꯤꯟ ꯁꯦꯟꯇꯔ ꯑꯁꯤ ꯀꯟꯇꯦꯟꯃꯦꯟꯠ ꯖꯣꯟꯅꯤ ꯍꯥꯏꯅ ꯂꯥꯎꯊꯣꯛꯂꯦ꯫ ꯃꯔꯝ ꯑꯗꯨꯅ ꯍꯥꯏꯔꯤꯕ ꯕꯤꯜꯗꯤꯡ ꯑꯁꯤ ꯈꯨꯗꯛꯇꯒꯤ ꯁꯤꯜ ꯇꯧꯗꯨꯅ ꯃꯤ ꯆꯪꯊꯣꯛ ꯆꯪꯁꯤꯟ ꯄꯨꯝꯅꯃꯛ ꯊꯤꯡꯂꯦ꯫ ꯄꯟꯖꯥꯕꯇ ꯄꯟꯗꯨꯅ ꯂꯩꯔꯤꯕ ꯃꯅꯤꯄꯨꯔ ꯃꯆꯥ 932 ꯁ꯭ꯔꯥꯃꯤꯛ ꯁ꯭ꯄꯦꯁꯤꯑꯦꯜ ꯇ꯭ꯔꯦꯟꯗ ꯉꯁꯤ ꯅꯨꯡꯊꯤꯜ ꯖꯤꯔꯤꯕꯥꯝ ꯔꯦꯜꯋꯦ ꯁ꯭ꯇꯦꯁꯟꯗ ꯊꯨꯡꯂꯔꯒꯅꯤ꯫ ꯃꯈꯣꯏꯅ ꯍꯦꯛ ꯊꯨꯡꯂꯕꯒ ꯃꯦꯗꯤꯀꯦꯜ ꯁ꯭ꯀ꯭ꯔꯤꯅꯤꯡ ꯌꯥꯎꯅ ꯑꯇꯩ ꯆꯠꯅ ꯀꯥꯡꯂꯣꯟꯁꯤꯡ ꯄꯥꯡꯊꯣꯛꯂꯕ ꯃꯇꯨꯡ ꯃꯈꯣꯏꯕꯨ ꯄꯨꯅꯕ ꯍꯥꯟꯅ ꯉꯥꯏꯗꯨꯅ ꯂꯩꯔꯤꯕ ꯕꯁ 74ꯗ ꯏꯝꯐꯥꯜꯗ ꯄꯨꯔꯛꯀꯅꯤ꯫ ꯄꯟꯖꯥꯕꯇꯒꯤ ꯃꯤꯑꯣꯏꯁꯤꯡ ꯂꯥꯛꯀꯗꯧꯔꯤꯕ ꯑꯁꯤꯒ ꯃꯔꯤ ꯂꯩꯅꯅ ꯖꯤꯂꯥ ꯑꯁꯤꯒꯤ ꯗꯦꯄꯨꯇꯤ ꯀꯃꯤꯁꯅꯔ W ꯃꯥꯂꯦꯝꯉꯥꯟꯕ ꯆꯦꯡꯂꯩꯅ ꯁꯚꯥꯄꯇꯤ ꯑꯣꯏꯗꯨꯅ DC ꯑꯣꯐꯤꯁꯇ ꯃꯤꯐꯝ ꯑꯃ ꯉꯔꯥꯡ ꯄꯥꯡꯊꯣꯛꯈ꯭ꯔꯦ꯫ ꯃꯤꯐꯝ ꯑꯗꯨꯗ ꯄꯦꯁꯦꯟꯖꯔꯁꯤꯡ ꯑꯁꯤꯅ ꯂꯥꯛꯄ ꯃꯇꯝꯗ ꯂꯧꯈꯠꯀꯗꯕ ꯆꯦꯛꯁꯤꯟ ꯊꯧꯔꯥꯡꯒꯤ ꯃꯇꯥꯡꯗ ꯀꯨꯞꯅ ꯈꯟꯅꯈꯤ꯫ ꯂꯥꯛꯀꯗꯧꯔꯤꯕ ꯄꯦꯁꯦꯟꯖꯔꯁꯤꯡꯅ ꯁꯣꯁꯤꯑꯦꯜ ꯗꯤꯁꯇꯦꯟꯁꯤꯡꯒꯤ ꯆꯠꯅ ꯀꯥꯡꯂꯣꯟꯁꯤꯡ ꯉꯥꯛꯅ ꯆꯠꯅꯕ, ꯃꯥꯁꯛ ꯎꯞꯄ ꯑꯃꯁꯨꯡ ꯍꯦꯟ ꯒ꯭ꯂꯣꯚꯁꯤꯡ ꯁꯤꯖꯤꯟꯅꯅꯕ ꯗꯦꯄꯨꯇꯤ ꯀꯃꯤꯁꯅꯔꯅ ꯑꯄꯤꯜ ꯇꯧꯔꯤ꯫ ꯃꯔꯛ ꯑꯁꯤꯗ ꯖꯤꯔꯤꯕꯥꯝꯒꯤ ꯗꯦꯄꯨꯇꯤ ꯀꯃꯤꯁꯅꯔꯅ ꯊꯣꯛꯄ ꯆꯦꯔꯣꯜ ꯑꯃꯗ ꯍꯥꯏ, ꯉꯁꯤ ꯅꯨꯃꯤꯠ ꯌꯨꯡꯕ ꯄꯨꯡ 12ꯗꯒꯤ ꯍꯌꯦꯡ ꯑꯌꯨꯛꯀꯤ ꯄꯨꯡ 10 ꯐꯥꯎꯕ ꯖꯤꯔꯤꯕꯥꯝ ꯃ꯭ꯌꯨꯅꯤꯁꯤꯄꯥꯜ ꯀꯥꯎꯟꯁꯤꯜꯅ ꯀꯣꯟꯕ ꯃꯐꯝꯁꯤꯡꯗ ꯂꯩꯕ ꯀꯩꯊꯦꯜꯁꯤꯡ ꯊꯣꯡ ꯂꯣꯟꯒꯅꯤ꯫ ꯍꯥꯏꯔꯤꯕ ꯃꯇꯝ ꯑꯁꯤꯗ ꯀꯔꯐ꯭ꯌꯨ ꯄꯥꯁ ꯄꯥꯏꯕ, ꯏꯁꯦꯟꯁꯤꯌꯦꯜ ꯁꯔꯚꯤꯁ, ꯄꯦꯇ꯭ꯔꯣꯜ ꯄꯝꯞ ꯅꯠꯇ꯭ꯔꯒ ꯔꯦꯜꯋꯦ ꯄ꯭ꯂꯦꯠꯐꯣꯔꯝꯒꯤ ꯁꯤꯟ ꯂꯥꯡꯕꯒꯤ ꯊꯕꯛ ꯇꯧꯕ ꯃꯤꯑꯣꯏꯁꯤꯡ ꯅꯠꯇꯅ ꯂꯅꯥꯏ ꯒꯥꯔꯤꯁꯤꯡ ꯂꯝꯕꯤꯗ ꯆꯠꯄ ꯊꯤꯡꯂꯦ ꯍꯥꯏꯔꯤ꯫ BJP Manipur Pradesh COVID-19 combat team relief ꯀꯃꯤꯇꯤꯅ ꯉꯁꯤ ꯏꯔꯦꯡꯕꯝ ꯒ꯭ꯔꯥꯝ ꯄꯟꯆꯥꯌꯠꯀꯤ ꯃꯈꯥꯗ ꯂꯩꯕ ꯏꯃꯨꯡꯁꯤꯡꯗ ꯆꯥꯅ ꯊꯛꯅꯕ ꯄꯣꯠꯂꯝꯁꯤꯡ ꯌꯦꯟꯊꯣꯛꯈ꯭ꯔꯦ꯫ ꯀꯃꯤꯇꯤ ꯑꯁꯤꯒꯤ ꯀꯟꯚꯦꯅꯔ KS ꯖꯤꯕꯣꯅ ꯂꯨꯆꯤꯡꯕ ꯀꯥꯡꯕꯨꯅ ꯂꯩꯃꯔꯥꯝ, ꯋꯥꯔꯣꯏꯆꯤꯡ ꯑꯃꯁꯨꯡ ꯍꯩꯅꯧꯕꯣꯛꯀꯤ ꯃꯐꯝꯁꯤꯡꯗ ꯂꯩꯇ ꯂꯥꯏꯔꯕ ꯃꯤꯑꯣꯏꯁꯤꯡꯗ ꯆꯥꯅ ꯊꯛꯅꯕ ꯄꯣꯠꯂꯝꯁꯤꯡ ꯑꯃꯁꯨꯡ ꯃꯥꯁꯛ ꯑꯃꯗꯤ ꯁꯦꯅꯤꯇꯥꯏꯖꯔ ꯌꯦꯟꯊꯣꯛꯈꯤ꯫ ꯊꯧꯔꯝꯗꯨꯗ ꯋꯥ ꯉꯥꯡꯕꯗ ꯃꯅꯤꯄꯨꯔꯗ ꯍꯧꯖꯤꯛ ꯃꯤꯑꯣꯏ ꯑꯃ ꯀꯣꯚꯤꯗ-19 ꯄꯣꯖꯤꯇꯤꯚ ꯑꯣꯏꯕ ꯊꯦꯡꯅꯕꯗꯒꯤ ꯍꯥꯟꯅ ꯒ꯭ꯔꯤꯟ ꯖꯣꯟ ꯑꯣꯏꯔꯝꯕꯗꯒꯤ ꯍꯧꯖꯤꯛ ꯑꯣꯔꯦꯟꯖ ꯖꯣꯟꯗ ꯂꯩꯔꯦ꯫ ꯔꯥꯖ꯭ꯌ ꯑꯁꯤꯕꯨ ꯒ꯭ꯔꯤꯟ ꯖꯣꯟꯗ ꯑꯃꯨꯛ ꯍꯟꯖꯤꯜꯂꯛꯅꯕ ꯁꯔꯀꯥꯔ ꯑꯃꯁꯨꯡ ꯃꯁꯤꯒ ꯃꯔꯤ ꯂꯩꯅꯕꯁꯤꯡꯅ ꯍꯣꯠꯅꯔꯤꯕ ꯑꯁꯤꯗ ꯃꯤꯌꯥꯝꯅ ꯃꯇꯦꯡ ꯄꯥꯡꯕꯤꯌꯨ ꯍꯥꯏꯅ ꯑꯄꯤꯜ ꯇꯧꯔꯤ꯫ ꯃꯄꯥꯟ ꯂꯝꯗ ꯂꯣꯛꯗꯥꯎꯟꯅ ꯃꯔꯝ ꯑꯣꯏꯗꯨꯅ ꯄꯟꯗꯨꯅ ꯂꯩꯔꯨꯔꯕ ꯆꯨꯔꯥꯆꯥꯟꯄꯨꯔꯒꯤ ꯃꯤꯑꯣꯏꯁꯤꯡ ꯊꯨꯡꯕ ꯍꯧꯅꯔꯛꯄꯒ ꯂꯣꯏꯅꯅ ꯁꯍꯔ ꯑꯁꯤꯒꯤ ꯃꯐꯝ ꯀꯌꯥꯗ ꯗꯤꯁꯇ꯭ꯔꯤꯛ ꯑꯦꯗꯃꯤꯅꯤꯁꯇ꯭ꯔꯦꯁꯟꯅ ꯆꯦꯛꯁꯤꯟ ꯊꯧꯔꯥꯡ ꯀꯌꯥ ꯂꯧꯈꯠꯄ ꯍꯧꯔꯦ꯫ ꯆꯦꯛꯁꯤꯟ ꯊꯧꯔꯥꯡ ꯑꯣꯏꯅ ADC Churachandpur ꯑꯃꯁꯨꯡ ꯐꯥꯌꯔ ꯁꯥꯔꯚꯤꯁꯅ ꯁꯍꯔ ꯑꯁꯤꯒꯤ ꯃꯐꯝ ꯀꯌꯥꯗ ꯉꯁꯤ ꯑꯌꯨꯛ ꯗꯤꯁꯏꯟꯐꯦꯛꯇꯦꯟꯠ ꯀꯥꯞꯊꯣꯛꯈ꯭ꯔꯦ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ दर्शकों का पसंदीदा धारावाहिक श्री कृष्ण जल्द आ रहा है डीडी नेशनल, फ्री डिश और अन्य डीटीएच चैनल पर। सब्सक्राइबर्स अपना चैनल नंबर नोट करें। फ्री डिश 001, टाटा स्काई 114, एयरटेल 148, सन डायरेक्ट 302, वीडियोकॉन D2H 149, dish TV 193 और डेन 138। आगामी आकर्षण धारावाहिक श्री कृष्ण। ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤꯅꯤ꯫ ꯑꯁꯥꯝꯗ ꯍꯧꯈꯤꯕ ꯌꯨꯝꯁꯀꯩꯁ ꯅꯨꯃꯤꯠ ꯐꯥꯎꯕꯗ ꯀꯣꯚꯤꯗ-19ꯒꯤ ꯑꯅꯧꯕ ꯀꯦꯁ 22 ꯊꯦꯡꯅꯔꯦ꯫ ꯀꯤꯅꯤꯡꯉꯥꯏ ꯑꯣꯏꯔꯕ ꯂꯥꯏꯆꯠ ꯑꯁꯤ ꯊꯦꯡꯅꯅꯕ ꯍꯣꯠꯅꯕꯗ ꯔꯥꯖ꯭ꯌ ꯑꯁꯤꯒꯤ ꯃꯤꯌꯥꯝꯅ ꯄꯨꯛꯅꯤꯡ ꯐꯥꯊꯅ ꯑꯃꯁꯨꯡ ꯑꯀꯤꯕ ꯌꯥꯎꯗꯅ ꯂꯩꯅꯅꯕ ꯃꯨꯈ꯭ꯌ ꯃꯟꯇ꯭ꯔꯤ ꯁꯔꯕꯥꯅꯟꯗ ꯁꯣꯅꯣꯋꯥꯜꯅ ꯃꯤꯌꯥꯝꯗ ꯑꯄꯤꯜ ꯇꯧꯔꯤ꯫ ꯃꯨꯈ꯭ꯌ ꯃꯟꯇ꯭ꯔꯤꯅ ꯄꯥꯎꯃꯤꯁꯤꯡꯗ ꯍꯥꯏ, ꯃꯤꯌꯥꯝꯅ ꯀꯣꯚꯤꯗ-19ꯒꯤ ꯆꯠꯅ ꯀꯥꯡꯂꯣꯟꯁꯤꯡ ꯑꯗꯨ ꯉꯥꯛꯅ ꯆꯠꯄꯒ ꯂꯣꯏꯅꯅ ꯃꯥꯁꯛ ꯑꯃꯗꯤ ꯁꯣꯁꯤꯌꯦꯜ ꯗꯤꯁꯇꯦꯟꯁꯤꯡ ꯉꯥꯛꯅ ꯆꯠꯀꯗꯕꯅꯤ ꯑꯃꯁꯨꯡ ꯂꯥꯏꯆꯠ ꯑꯁꯤꯒꯤ ꯚꯦꯛꯁꯤꯟ ꯄꯨꯊꯣꯔꯛꯇ꯭ꯔꯤꯕ ꯐꯥꯎꯕꯗꯤ ꯃꯤꯌꯥꯝꯅ ꯂꯨ ꯅꯥꯟꯅ ꯂꯩꯅꯅꯕ ꯍꯣꯠꯅꯒꯗꯕꯅꯤ꯫ ꯇ꯭ꯔꯤꯄꯨꯔꯥꯒꯤ ꯙꯂꯥꯏ ꯖꯤꯂꯥꯗ ꯕꯣꯔꯗꯔ ꯁꯦꯀ꯭ꯌꯨꯔꯤꯇꯤ ꯐꯣꯔꯁꯀꯤ ꯃꯤꯑꯣꯏ ꯑꯃ ꯀꯣꯚꯤꯗ-19ꯒꯤ ꯄꯣꯖꯤꯇꯤꯚ ꯑꯣꯏꯕ ꯊꯦꯡꯅꯕꯒ ꯂꯣꯏꯅꯅ ꯍꯧꯖꯤꯛ ꯐꯥꯎꯕꯗ ꯔꯥꯖ꯭ꯌ ꯑꯗꯨꯗ ꯀꯣꯚꯤꯗ-19 ꯅꯥꯕ ꯃꯤꯑꯣꯏ 156 ꯁꯨꯔꯦ꯫ ꯃꯨꯈ꯭ꯌ ꯃꯟꯇ꯭ꯔꯤ ꯕꯤꯄ꯭ꯂꯕ ꯀꯨꯃꯥꯔ ꯗꯦꯕꯅ ꯍꯥꯏ, ꯃꯤꯆꯝ 652 ꯑꯃꯁꯨꯡ BSFꯀꯤ ꯑꯣꯐꯤꯁꯤꯌꯦꯜꯁꯤꯡ ꯌꯥꯎꯅ ꯀꯣꯚꯤꯗ-19 ꯇꯦꯁ ꯇꯧꯕꯗ ꯑꯝꯕꯥꯁꯥꯗ ꯂꯩꯕ BSFꯀꯤ 46ꯁꯨꯕ ꯕꯇꯥꯂꯤꯌꯟꯒꯤ ꯃꯤꯑꯣꯏ ꯑꯃ ꯀꯣꯚꯤꯗ-19 ꯄꯣꯖꯤꯇꯤꯚ ꯑꯣꯏꯕ ꯊꯦꯡꯅꯈꯤꯕꯅꯤ꯫ ꯙꯂꯥꯏ ꯖꯤꯂꯥꯒꯤ ꯑꯝꯕꯥꯁꯥꯗ ꯂꯩꯕ BSFꯀꯤ ꯕꯇꯥꯂꯤꯌꯟ ꯑꯅꯤ ꯀꯣꯚꯤꯗ-19 ꯇꯦꯁ ꯇꯧꯕꯗ BSFꯀꯤ ꯃꯤꯑꯣꯏ 151 ꯄꯣꯖꯤꯇꯤꯚ ꯑꯣꯏꯈꯤ꯫ ꯀꯦꯟꯗ꯭ꯔ ꯁꯔꯀꯥꯔꯅ ꯁꯦꯜ ꯊꯨꯝꯒꯤ ꯄꯦꯀꯦꯖꯁꯤꯡ ꯂꯥꯎꯊꯣꯛꯈꯤꯕꯒ ꯂꯣꯏꯅꯅ ꯃꯦꯘꯥꯂꯌꯒꯤ ꯃꯨꯈ꯭ꯌ ꯃꯟꯇ꯭ꯔꯤꯅ ꯔꯥꯖ꯭ꯌ ꯑꯗꯨꯒꯤ ꯁꯦꯜ ꯊꯨꯝꯒꯤ ꯐꯤꯕꯝ ꯐꯒꯠꯍꯟꯅꯕꯒꯤꯗꯃꯛ ꯈꯨꯗꯛꯇꯒꯤ ꯊꯕꯛ ꯍꯧꯅꯅꯕ ꯈꯪꯍꯜꯂꯤ꯫ ꯄꯥꯎꯃꯤꯁꯤꯡꯒ ꯍꯛꯊꯦꯡꯅꯅ ꯎꯅꯕꯒꯤ ꯊꯧꯔꯝ ꯑꯃꯗ ꯃꯨꯈ꯭ꯌ ꯃꯟꯇ꯭ꯔꯤ ꯀꯣꯟꯔꯥꯗ ꯀꯦ ꯁꯪꯃꯥꯅ ꯍꯥꯏ, ꯔꯥꯖ꯭ꯌ ꯑꯁꯤꯒꯤ ꯁꯦꯜ ꯊꯨꯝꯒꯤ ꯐꯤꯕꯝ ꯐꯒꯠꯍꯟꯅꯕꯒꯤꯗꯃꯛ ꯃꯥꯏꯀ꯭ꯔꯣ, ꯁ꯭ꯃꯣꯜ ꯑꯃꯁꯨꯡ ꯃꯦꯗꯤꯌꯝ ꯑꯦꯟꯇꯔꯄ꯭ꯔꯥꯏꯖꯦꯁꯁꯤꯡꯅ ꯊꯋꯥꯏ ꯍꯛꯆꯥꯡ ꯌꯥꯎꯅ ꯊꯕꯛ ꯇꯧꯕꯒꯤ ꯇꯉꯥꯏꯐꯗꯕ ꯂꯩ꯫ ꯃꯔꯛ ꯑꯁꯤꯗ ꯁꯔꯀꯥꯔ ꯄꯥꯏꯔꯤꯕ ꯃꯦꯘꯥꯂꯌ ꯗꯦꯃꯣꯀ꯭ꯔꯦꯇꯤꯛ ꯑꯦꯂꯥꯌꯟꯁꯅ ꯕꯤꯔꯣꯙꯤ ꯀꯪꯒ꯭ꯔꯦꯁꯀ ꯉꯔꯥꯡ ꯑꯅꯤꯔꯛꯁꯨꯕ ꯑꯣꯏꯅ ꯃꯤꯐꯝ ꯄꯥꯡꯊꯣꯛꯇꯨꯅ ꯀꯣꯚꯤꯗ-19 ꯆꯦꯛꯁꯤꯟ ꯊꯧꯔꯥꯡꯒꯤ ꯃꯇꯥꯡꯗ ꯋꯥ ꯈꯟꯅꯈ꯭ꯔꯦ꯫ ꯃꯤꯐꯝ ꯑꯗꯨꯗ ꯃꯨꯈ꯭ꯌ ꯃꯟꯇ꯭ꯔꯤ ꯀꯣꯟꯔꯥꯗ ꯀꯦ ꯁꯪꯃꯥꯅ ꯍꯥꯏ, ꯃꯤꯌꯥꯝꯒꯤ ꯌꯥꯏꯐꯅꯕꯒꯤꯗꯃꯛ ꯄꯤꯔꯛꯄ ꯄꯥꯎꯇꯥꯛꯁꯤꯡ ꯁꯔꯀꯥꯔꯅ ꯆꯞ ꯆꯥꯅ ꯉꯥꯛꯇꯨꯅ ꯆꯠꯀꯅꯤ꯫ ꯃꯍꯥꯛꯅ ꯍꯥꯏ, ꯀꯣꯚꯤꯗ-19ꯒꯤ ꯂꯥꯟꯊꯦꯡ ꯑꯁꯤꯗ ꯗꯣꯜꯒꯤ ꯈꯦꯠꯅꯕ ꯊꯝꯗꯅ ꯑꯩꯈꯣꯏ ꯈꯨꯗꯤꯡꯃꯛꯅ ꯑꯃꯠꯇ ꯑꯣꯏꯅ ꯆꯪꯁꯤꯟꯃꯤꯟꯅꯁꯤ꯫ ꯅꯥꯒꯥꯂꯦꯟꯗ ꯑꯍꯥꯟꯕ ꯑꯣꯏꯅ ꯀꯣꯚꯤꯗ-19 ꯇꯦꯁ ꯇꯧꯅꯕ ꯂꯦꯕꯣꯔꯦꯇꯔꯤ ꯍꯥꯡꯗꯣꯛꯅꯕꯒꯤꯗꯃꯛ Indian Council of Medical Researchꯅ ꯑꯌꯥꯕ ꯄꯤꯔꯦ꯫ ꯅꯥꯒꯥꯂꯦꯟꯒꯤ ꯑꯣꯏꯅ ꯁꯦꯝꯄꯜꯁꯤꯡ ꯇꯦꯁ ꯇꯧꯅꯕꯒꯤꯗꯃꯛ ꯑꯁꯥꯝ ꯑꯃꯁꯨꯡ ꯃꯅꯤꯄꯨꯔꯗ ꯊꯥꯔꯝꯕꯅꯤ꯫ ꯅꯥꯒꯥꯂꯦꯟ ꯁꯔꯀꯥꯔꯅ ꯀꯣꯍꯤꯃꯥꯗ ꯂꯩꯕ ꯅꯥꯒꯥ ꯍꯣꯁꯄꯤꯇꯥꯜ ꯑꯣꯊꯣꯔꯤꯇꯤꯗ ꯃꯃꯥꯡ ꯊꯥꯒꯤ 17ꯇꯒꯤ ꯀꯣꯚꯤꯗ-19 ꯁꯦꯝꯄꯜꯁꯤꯡ ꯇꯦꯁ ꯇꯧꯕ ꯍꯧꯈ꯭ꯔꯕꯅꯤ꯫ ꯀꯦꯟꯗ꯭ꯔꯒꯤ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯍꯥꯏꯔꯤ, ꯄꯤꯛꯅ ꯂꯧꯎ ꯁꯤꯡꯎꯒꯤ ꯊꯕꯛ ꯇꯧꯕ ꯂꯧꯃꯤꯁꯤꯡ, ꯃꯥꯏꯒ꯭ꯔꯦꯟꯠ ꯋꯥꯔꯀꯔꯁꯤꯡ, ꯄꯤꯛꯅ ꯀꯔꯕꯥꯔ ꯇꯧꯕ ꯑꯃꯗꯤ ꯃꯁꯥꯅ ꯃꯁꯥꯕꯨ ꯊꯕꯛ ꯄꯤꯖꯕ ꯃꯤꯑꯣꯏꯁꯤꯡꯒꯤꯗꯃꯛ ꯑꯥꯠꯃꯅꯤꯔꯚꯔ ꯚꯥꯔꯠ ꯁꯦꯜꯐ ꯔꯤꯂꯥꯌꯟꯠ ꯏꯟꯗꯤꯌꯥ ꯀꯦꯝꯄꯦꯟꯒꯤ ꯃꯈꯥꯗ ꯃꯇꯦꯡ ꯄꯥꯡꯅꯕ ꯁꯔꯀꯥꯔꯅ ꯊꯧꯔꯥꯡ ꯀꯌꯥ ꯂꯧꯈꯠꯂꯤ꯫ ꯁꯤꯇꯥꯔꯥꯃꯟꯅ ꯍꯥꯏ, ꯀꯦꯟꯗ꯭ꯔ ꯅꯠꯇ꯭ꯔꯒ ꯔꯥꯖ꯭ꯌꯁꯤꯡꯅ ꯄꯤꯕ PDS card ꯄꯥꯏꯗꯕ ꯃꯥꯏꯒ꯭ꯔꯦꯟꯠ ꯋꯥꯔꯀꯔ ꯀꯣꯇꯤ 8 ꯂꯣꯝꯗ ꯂꯥꯛꯂꯤꯕ ꯊꯥ ꯑꯅꯤꯔꯣꯝꯁꯤꯗ ꯆꯦꯡ ꯍꯋꯥꯏ ꯄꯤꯗꯨꯅ ꯑꯈꯟꯅꯕ ꯇꯦꯡꯕꯥꯡ ꯄꯤꯅꯕ ꯍꯣꯠꯅꯒꯅꯤ꯫ ꯊꯧꯔꯥꯡ ꯑꯁꯤꯒꯤ ꯃꯈꯥꯗ ꯏꯃꯨꯡ ꯑꯃꯗ ꯆꯦꯡ ꯅꯠꯇ꯭ꯔꯒ ꯒꯦꯍꯨ ꯀꯤꯂꯣꯒ꯭ꯔꯥꯝ 5 ꯑꯃꯁꯨꯡ ꯆꯅꯥ ꯀꯤꯂꯣꯒ꯭ꯔꯥꯝ 1 ꯄꯤꯒꯅꯤ꯫ ꯃꯍꯥꯛꯅ ꯍꯥꯏ, ꯈꯨꯡꯒꯪꯒꯤ ꯂꯝꯗ ꯁꯦꯜ ꯊꯨꯝꯒꯤ ꯐꯤꯕꯝ ꯐꯒꯠꯍꯟꯅꯕꯒꯤꯗꯃꯛ ꯁꯔꯀꯥꯔꯅ ꯃꯄꯨꯡ ꯐꯥꯕ ꯊꯧꯔꯥꯡ ꯀꯌꯥ ꯁꯦꯝ ꯁꯥꯔꯦ꯫ ꯃꯁꯤꯅ ꯂꯩꯕꯥꯛ ꯑꯁꯤꯒꯤ ꯂꯧꯃꯤ ꯀꯣꯇꯤ 3 ꯍꯦꯟꯕꯗ ꯀꯥꯟꯅꯕ ꯐꯪꯍꯜꯂꯒꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯖꯦꯅꯤꯝꯁꯀꯤ ꯗꯥꯏꯔꯦꯛꯇꯔ ꯄ꯭ꯔꯣꯐꯦꯁꯔ Th ꯚꯤꯃꯣꯅ ꯍꯥꯏꯔꯤ, ꯈꯨꯔꯥꯏ ꯍꯩꯀ꯭ꯔꯨ ꯃꯈꯣꯡꯗꯒꯤ ꯄꯣꯖꯤꯇꯤꯚ ꯑꯣꯏꯔꯕ ꯅꯨꯄꯥ ꯑꯗꯨ ꯍꯧꯖꯤꯛ ꯖꯦꯅꯤꯝꯁꯀꯤ ꯀꯣꯚꯤꯗ ꯋꯥꯔꯗꯇ ꯅꯤꯡꯊꯤꯅ ꯂꯥꯌꯦꯡ ꯆꯠꯊꯔꯤ꯫ ꯄꯟꯖꯥꯕꯇ ꯄꯟꯗꯨꯅ ꯂꯩꯔꯤꯕ ꯃꯅꯤꯄꯨꯔ ꯃꯆꯥ 932 ꯁ꯭ꯔꯃꯤꯛ ꯁ꯭ꯄꯦꯁꯤꯑꯦꯜ ꯇ꯭ꯔꯦꯟꯗ ꯉꯁꯤ ꯅꯨꯡꯊꯤꯜ ꯖꯤꯔꯤꯕꯥꯝ ꯔꯦꯜꯋꯦ ꯁ꯭ꯇꯦꯁꯟꯗ ꯊꯨꯡꯂꯔꯒꯅꯤ꯫ ꯑꯁꯥꯝꯗ ꯍꯧꯈꯤꯕ ꯌꯨꯝꯁꯀꯩꯁ ꯅꯨꯃꯤꯠ ꯐꯥꯎꯕꯗ ꯀꯣꯚꯤꯗ-19ꯒꯤ ꯑꯅꯧꯕ ꯀꯦꯁ 22 ꯊꯦꯡꯅꯔꯦ ꯑꯃꯁꯨꯡ ꯀꯦꯟꯗ꯭ꯔꯒꯤ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯍꯥꯏꯔꯤ, ꯃꯤꯌꯥꯝꯒꯤ ꯌꯥꯏꯐꯅꯕꯒꯤꯗꯃꯛ Atmanirbhar Bharat, Self Reliant India campaignꯒꯤ ꯃꯈꯥꯗ ꯃꯇꯦꯡ ꯄꯥꯡꯅꯕꯒꯤꯗꯃꯛ ꯁꯔꯀꯥꯔꯅ ꯊꯧꯔꯥꯡ ꯀꯌꯥ ꯂꯧꯈꯠꯂꯤ꯫ ꯄꯥꯎ ꯂꯣꯏꯖꯔꯦ꯫